ꯔꯃꯖꯥꯟ, ꯒꯤꯕꯠꯇꯒꯤ ꯍꯤꯡꯕ ꯊꯥ꯫ ꯍꯖꯔꯠ ꯑꯕꯨ ꯍꯨꯔꯩꯔꯥꯅ ꯍꯨꯖꯨꯔ ꯁꯜꯂꯜꯂꯥꯍꯨ ꯑꯂꯩꯍꯤ ꯋꯁꯜꯂꯝꯗꯒꯤ ꯍꯗꯤꯁ ꯑꯃ ꯕꯌꯥꯟ ꯇꯧꯕꯤꯔꯤ, ꯔꯣꯖꯥꯗꯥꯔ ꯀꯌꯥ ꯑꯔꯥꯝ ꯈꯧꯔꯥꯡꯕ ꯈꯥꯡꯕ ꯅꯠꯇꯅ ꯃꯥꯅ ꯍꯦꯜꯂꯤꯕ ꯔꯣꯖꯥ ꯑꯗꯨꯗꯒꯤ ꯃꯍꯩ ꯀꯔꯤ ꯑꯃꯠꯇ ꯐꯪꯗꯦ, ꯑꯗꯨꯒ ꯑꯍꯤꯡꯗ ꯍꯧꯒꯠꯇꯨꯅ ꯅꯃꯥꯖ ꯁꯣꯜꯂꯤꯕ ꯃꯤꯑꯣꯏ ꯀꯌꯥ ꯇꯨꯝꯕ ꯁꯤꯠꯄ ꯅꯠꯇꯅ ꯃꯥꯒꯤ ꯅꯃꯥꯖ ꯑꯗꯨꯗꯒꯤ ꯁꯋꯥꯕ ꯃꯍꯩ ꯐꯪꯗꯦ꯫ ꯏꯕꯅꯦ ꯃꯖꯥ, ꯍꯗꯤꯁ ꯅꯝꯕꯔ 539꯫ ꯍꯗꯤꯁ ꯑꯁꯤꯒ ꯃꯔꯤ ꯂꯩꯅꯅ ꯎꯂꯃꯥꯁꯤꯡꯅ ꯇꯣꯉꯥꯟ ꯇꯣꯉꯥꯟꯕ ꯋꯥꯐꯝ ꯑꯍꯨꯝ ꯊꯣꯛꯅ ꯇꯥꯛꯄꯤꯔꯤ꯫ ꯑꯍꯥꯟꯕꯗ, ꯍꯗꯤꯁ ꯑꯁꯤꯗ ꯄꯟꯕꯤꯔꯤꯕ ꯃꯤꯑꯣꯏ ꯑꯗꯨꯗꯤ ꯅꯨꯡꯊꯤꯜ ꯆꯨꯞꯄ ꯔꯣꯖꯥ ꯍꯦꯜꯂꯒ ꯍꯔꯥꯝ ꯑꯣꯏꯕ ꯄꯣꯠ ꯆꯥꯕꯒꯤ ꯃꯔꯝꯅ ꯃꯍꯥꯛꯅ ꯔꯣꯖꯥ ꯍꯦꯟꯕꯒꯤ ꯁꯋꯥꯕ ꯃꯍꯩ ꯑꯗꯣ ꯐꯪꯗꯦ, ꯃꯥꯡꯍꯜꯂꯤ꯫ ꯅꯨꯡꯊꯤꯜ ꯆꯨꯞꯄ ꯑꯔꯥꯝꯕ ꯈꯥꯡꯕ ꯅꯠꯇꯅ ꯀꯔꯤ ꯑꯃꯠꯇ ꯑꯣꯏꯗꯦ꯫ ꯑꯅꯤꯁꯨꯕꯗꯅ, ꯔꯣꯖꯥ ꯍꯦꯟꯅ ꯍꯦꯟꯅ ꯒꯤꯕꯠ ꯍꯥꯏꯕꯗꯤ ꯃꯤꯋꯥ ꯉꯥꯡꯕ, ꯃꯁꯤꯒꯤ ꯕꯌꯥꯟ ꯃꯈꯥꯗ ꯊꯝꯖꯔꯛꯀꯦ꯫ ꯑꯍꯨꯝꯁꯨꯕꯗ, ꯔꯣꯖꯥ ꯍꯦꯟꯅ ꯍꯦꯟꯅ ꯒꯨꯅꯥꯒꯤ ꯊꯕꯛ ꯊꯥꯗꯣꯛꯇ꯭ꯔꯤꯕ ꯃꯤꯑꯣꯏꯁꯤꯡꯗꯨꯅꯤ꯫ ꯑꯗꯨꯅ ꯋꯥꯐꯝꯁꯤꯡ ꯑꯁꯤꯒ ꯂꯣꯏꯅꯅ ꯑꯍꯤꯡ ꯆꯨꯞꯄ ꯇꯨꯝꯗꯗꯨꯅ ꯅꯃꯥꯖ ꯁꯣꯜꯂꯤꯕ ꯃꯤꯑꯣꯏꯁꯤꯡꯒꯤꯁꯨ ꯑꯝꯍꯥꯅꯤ, ꯃꯔꯝꯗꯤ ꯒꯤꯕꯠ ꯍꯥꯏꯕꯗꯤ ꯃꯤꯒꯤ ꯃꯤꯋꯥ ꯉꯥꯡꯕ ꯑꯃꯗꯤ ꯒꯨꯅꯥꯒꯤ ꯊꯕꯛ ꯑꯇꯩ ꯇꯧꯕꯗꯒꯤ ꯑꯍꯤꯡ ꯆꯨꯞꯄ ꯇꯨꯝꯗꯕ ꯑꯗꯣ ꯀꯔꯤꯁꯨ ꯀꯥꯟꯅꯕ ꯐꯪꯂꯣꯏ꯫ ꯈꯨꯗꯝ ꯑꯣꯏꯅ ꯍꯥꯏꯔꯕꯗ, ꯐꯔꯖꯒꯤ ꯅꯃꯥꯖ ꯀꯖꯥ ꯇꯧꯕ ꯅꯠꯇ꯭ꯔꯒ ꯑꯇꯣꯞꯄꯕꯨ ꯎꯅꯅꯕ ꯅꯠꯇ꯭ꯔꯒ ꯃꯁꯤꯒꯤꯗꯃꯛꯇ ꯑꯍꯤꯡ ꯆꯨꯞꯄ ꯇꯧꯔꯤꯕ ꯏꯕꯥꯗꯠ ꯑꯗꯨ ꯑꯔꯦꯝꯕꯅꯤ꯫ ꯒꯤꯕꯠ ꯇꯧꯕ, ꯃꯤꯒꯤ ꯑꯁꯣꯏꯕꯁꯤꯡ ꯉꯥꯡꯅꯕ ꯂꯤꯅꯕ, ꯍꯥꯏꯕꯗꯤ ꯁꯦꯡꯅ ꯍꯥꯏꯔꯕꯗ ꯃꯤꯋꯥ ꯉꯥꯡꯕ, ꯑꯆꯧꯕ ꯒꯨꯅꯥꯍ ꯑꯃꯁꯨꯡ ꯌꯥꯝꯅ ꯐꯠꯇꯕ ꯍꯩꯅꯕꯤꯅꯤ꯫ ꯃꯁꯤ ꯉꯁꯤꯗꯤ ꯁꯃꯥꯖ ꯑꯁꯤꯗ ꯑꯥꯝ ꯍꯥꯏꯕꯗꯤ ꯁꯥꯙꯥꯔꯟ ꯑꯣꯏꯈ꯭ꯔꯦ꯫ ꯇꯥꯏꯕꯪ ꯃꯤꯑꯣꯏꯕ ꯑꯃꯅ ꯑꯃꯒꯤ ꯑꯋꯥꯠꯄ ꯑꯃꯁꯨꯡ ꯑꯁꯣꯏꯕꯁꯤꯡ ꯁꯟꯗꯣꯛꯂꯤꯕ ꯑꯁꯦ ꯀꯔꯝꯕ ꯒꯨꯅꯥꯅꯣ ꯄꯥꯞꯅꯣ ꯍꯥꯏꯕ ꯐꯥꯎꯕ ꯈꯟꯊꯕ ꯉꯝꯈꯤꯗ꯭ꯔꯦ꯫ ꯇꯁꯦꯡꯕꯗꯤ ꯃꯁꯤ ꯑꯆꯧꯕ ꯑꯄꯤꯛꯄ, ꯅꯤꯄꯥ ꯅꯨꯄꯤ ꯑꯃꯁꯨꯡ ꯐꯝꯅꯥꯏꯕ ꯐꯝꯅꯥꯏꯕ ꯅꯠꯇꯕ, ꯑꯆꯧ ꯑꯁꯥꯡ ꯄ꯭ꯔꯖꯥ ꯈꯦꯟꯅꯕ ꯂꯩꯇꯅ ꯃꯤꯄꯨꯝ ꯈꯨꯗꯤꯡꯃꯛ ꯑꯃꯅ ꯑꯃꯕꯨ ꯕꯗꯅꯥꯝ ꯅꯠꯇ꯭ꯔꯒ ꯃꯥꯒꯤ ꯐꯠꯇꯕ ꯉꯥꯡꯕꯒꯤ, ꯒꯤꯕꯠ ꯇꯧꯕꯒꯤ ꯍꯩꯅꯕꯤ ꯍꯥꯏꯕꯗꯤ ꯃꯁꯤꯒꯤ ꯂꯥꯏꯅꯥ ꯑꯁꯦ ꯄꯥꯛ ꯁꯟꯅ ꯄꯛꯈ꯭ꯔꯦ꯫ ꯃꯤ ꯑꯃꯕꯨ ꯆꯨꯝꯊꯣꯛꯄꯒꯤ ꯃꯤꯡꯗ ꯃꯤ ꯑꯗꯨꯒꯤ ꯒꯤꯕꯠ ꯇꯧꯏ ꯍꯥꯏꯕꯗꯤ ꯃꯥꯒꯤ ꯐꯠꯇꯕ ꯑꯗꯣ ꯃꯇꯨꯡꯗ ꯉꯥꯡꯅꯩ꯫ ꯀꯅꯥꯒꯨꯝꯕ ꯑꯃꯕꯨ ꯍꯟꯊꯅ ꯈꯜꯂꯒ ꯒꯤꯕꯠ ꯇꯧꯏ꯫ ꯁꯝꯅ ꯍꯥꯏꯔꯕꯗ, ꯃꯐꯝ ꯈꯨꯗꯤꯡꯃꯛꯇ ꯃꯤꯒꯤ ꯑꯁꯣꯏꯕ ꯊꯤꯕ ꯑꯃꯁꯨꯡ ꯉꯥꯡꯕꯗ ꯆꯣꯛꯊꯕ ꯂꯩꯇꯕ ꯍꯥꯏꯕ ꯑꯗꯣ ꯉꯁꯤꯒꯤ ꯃꯤꯑꯣꯏꯕꯅ ꯑꯣꯏꯔꯛꯂꯤ, ꯉꯁꯤꯒꯤ ꯃꯤꯔꯣꯜꯅ ꯑꯣꯏꯔꯛꯂꯤ꯫ ꯒꯤꯕꯠ ꯇꯧꯕ ꯑꯁꯤꯕ ꯃꯤꯒꯤ ꯁꯥ ꯆꯥꯕꯒ ꯃꯥꯟꯅꯩ ꯍꯥꯏꯕ ꯀꯨꯔꯥꯟ ꯁꯔꯤꯐꯀꯤ ꯄꯥꯎꯖꯦꯜ ꯑꯁꯤ ꯈꯟꯊꯗꯨꯅ ꯌꯦꯡꯁꯤ꯫ ꯀꯨꯔꯥꯟ ꯀꯔꯤꯝꯗ ꯑꯜꯂꯥꯍꯅ ꯒꯤꯕꯠꯀꯤ, ꯍꯥꯏꯕꯗꯤ ꯃꯤꯒꯤ ꯃꯤꯋꯥ ꯉꯥꯡꯕꯗꯒꯤ ꯍꯤꯡꯅꯅꯕ ꯍꯨꯀꯨꯝ ꯇꯧꯕꯒ ꯂꯣꯏꯅꯅ ꯒꯤꯕꯠ ꯇꯧꯕꯕꯨ, ꯃꯤꯒꯤ ꯑꯁꯣꯏ ꯑꯉꯥꯝ ꯌꯦꯡꯕ ꯑꯃꯁꯨꯡ ꯉꯥꯡꯕꯕꯨ ꯑꯁꯤꯕ ꯚꯥꯏꯒꯤ ꯃꯆꯤꯟ ꯃꯅꯥꯎꯒꯤ ꯁꯥ ꯆꯥꯕꯒꯨꯝꯕꯅꯤ ꯍꯥꯏꯅ ꯇꯥꯛꯄꯤꯔꯤ꯫ ꯍꯣ ꯏꯃꯥꯟꯋꯥꯂꯥ, ꯑꯔꯥꯟꯕ ꯋꯥꯈꯜꯗꯒꯤ ꯊꯥꯞꯅ ꯂꯩꯌꯨ, ꯃꯔꯝꯗꯤ ꯋꯥꯈꯜ ꯈꯔꯗꯤ ꯒꯨꯅꯥꯍ ꯑꯣꯏꯕꯅꯤ, ꯄꯥꯞ ꯑꯣꯏꯕꯅꯤ꯫ ꯀꯅꯥꯒꯨꯝꯕꯒꯤ ꯑꯔꯣꯠꯄ ꯍꯥꯂꯥꯠꯄꯨ, ꯐꯤꯕꯝꯕꯨ ꯍꯜ ꯍꯟꯗꯨꯅ ꯊꯤꯒꯅꯨ ꯑꯃꯁꯨꯡ ꯃꯤꯒꯤ ꯇꯨꯡꯗ ꯐꯠꯇꯕ ꯍꯥꯏꯒꯅꯨ꯫ ꯅꯈꯣꯏꯒꯤ ꯃꯅꯨꯡꯗꯒꯤ ꯀꯅꯥꯒꯨꯝꯕꯅ ꯅꯁꯥꯒꯤ ꯚꯥꯏꯒꯤ ꯑꯁꯤꯕ ꯁꯥ ꯆꯥꯕ ꯄꯥꯝꯕ꯭ꯔꯥ? ꯃꯗꯨꯗꯒꯤꯗꯤ ꯅꯈꯣꯏ ꯁꯨꯡꯁꯣꯏ ꯁꯣꯏꯗꯅ ꯇꯟꯒꯅꯤ꯫ ꯑꯜꯂꯥꯍ ꯇꯥꯂꯥꯕꯨ ꯀꯤꯌꯨ꯫ ꯀꯨꯔꯥꯟꯒꯤ ꯄꯥꯎꯖꯦꯜ ꯑꯁꯤ ꯁꯨꯔꯥ ꯍꯨꯖꯔꯠ, ꯑꯥꯌꯥꯠ ꯅꯝꯕꯔ 12ꯗꯒꯤꯅꯤ꯫ ꯃꯁꯤꯗꯤ ꯐꯣꯡꯂꯕ ꯋꯥꯐꯝꯅꯤ, ꯀꯅꯥꯒꯨꯝꯕ ꯑꯃ ꯐꯥꯎꯕꯅ ꯀꯅꯥꯒꯨꯝꯕꯒꯤ ꯑꯁꯤꯕ ꯁꯥ ꯆꯥꯕ ꯍꯥꯏꯕꯁꯦ ꯋꯥꯈꯜ ꯐꯥꯎꯕ ꯇꯧꯕ ꯉꯝꯗꯦ, ꯂꯥꯝꯕ ꯐꯪꯗꯦ꯫ ꯀꯨꯔꯥꯟ ꯀꯔꯤꯝꯒꯤ ꯋꯥꯐꯝ ꯑꯁꯤꯒꯤ ꯊꯥꯖꯕ ꯑꯩꯈꯣꯏꯒꯤ ꯊꯃꯣꯏꯗ ꯂꯩꯍꯟꯒꯗꯕꯅꯤ ꯑꯃꯁꯨꯡ ꯃꯁꯤꯒꯤ ꯑꯀꯤꯕꯁꯦ ꯏꯁꯥꯗ ꯐꯥꯎꯍꯟꯒꯗꯕꯅꯤ꯫ ꯑꯩꯒꯤ ꯚꯥꯏꯒꯤ ꯁꯥ ꯆꯥꯕ ꯄꯥꯝꯗꯕ ꯑꯁꯤꯒꯨꯝꯅ ꯃꯥꯒꯤ ꯐꯠꯇꯕ ꯉꯥꯡꯕꯗꯒꯤꯁꯨ ꯃꯄꯨꯡ ꯐꯥꯅ ꯍꯤꯡꯅꯕ ꯍꯣꯠꯅꯒꯗꯕꯅꯤ꯫ ꯇꯁꯦꯡꯅ ꯒꯤꯕꯠ ꯍꯥꯏꯕꯁꯤ ꯀꯔꯤꯅꯣ? ꯀꯅꯥꯒꯨꯝꯕꯕꯨ ꯒꯤꯕꯠ ꯇꯧꯕꯗꯒꯤ ꯊꯤꯡꯂꯨꯔꯕꯗꯤ, ꯍꯥꯏꯕꯗꯤ ꯃꯤꯋꯥ ꯉꯥꯡꯕꯗꯒꯤ, ꯃꯤꯇꯨꯡꯗ ꯉꯥꯡꯕꯗꯒꯤ, ꯑꯐ ꯐꯠꯇ ꯄꯟꯕꯗꯒꯤ ꯊꯤꯡꯂꯨꯔꯕꯗꯤ ꯈꯨꯗꯛꯇ ꯄꯥꯎꯈꯨꯝ ꯄꯤꯔꯛꯏ, "ꯀꯩꯗꯧꯔꯕ? ꯑꯩꯗꯤ ꯃꯥꯒꯤ ꯑꯁꯣꯏꯕ ꯑꯗꯨꯃꯛ ꯍꯥꯏꯕꯤꯕꯅꯤ, ꯃꯃꯥꯡꯗ ꯑꯣꯏꯔꯕꯁꯨ ꯍꯥꯏꯕꯤꯒꯦ꯫" ꯑꯁꯨꯝꯅ ꯀꯅꯥꯒꯨꯝꯕ ꯑꯃꯒꯤ ꯑꯁꯦꯡꯕ ꯃꯔꯥꯜ ꯑꯗꯣ ꯍꯥꯏꯗꯣꯛꯄꯕꯨ ꯒꯨꯅꯥꯍ, ꯍꯥꯏꯕꯗꯤ ꯄꯥꯞ ꯑꯣꯏꯗꯕꯒꯨꯝ ꯈꯟꯅꯈ꯭ꯔꯦ꯫ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯥꯁꯜꯂꯝꯅ ꯍꯥꯏꯕꯤꯔꯝꯃꯤ, "ꯅꯈꯣꯏ ꯈꯪꯂꯕꯔꯥ ꯒꯤꯕꯠ ꯀꯔꯤꯅꯣ?" ꯁꯍꯥꯕꯅ ꯍꯪꯒꯠꯆꯈꯤ, "ꯑꯜꯂꯥꯍ ꯑꯃꯁꯨꯡ ꯃꯥꯒꯤ ꯔꯁꯨꯜꯅ ꯍꯦꯟꯅ ꯈꯪꯏ꯫" ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯥꯁꯜꯂꯝꯅ ꯇꯥꯛꯄꯤꯔꯝꯃꯤ, "ꯅꯪꯒꯤ ꯚꯥꯏꯒꯤ ꯃꯇꯥꯡꯗ ꯃꯍꯥꯛꯅ ꯄꯥꯝꯂꯣꯏꯗꯕ ꯋꯥꯐꯝꯁꯤꯡ ꯍꯥꯏꯕ ꯑꯗꯣ ꯒꯤꯕꯠꯅꯤ꯫" ꯀꯅꯥꯒꯨꯝꯕ ꯑꯃꯅ ꯍꯪꯒꯠꯂꯤ, "ꯍꯣ ꯑꯜꯂꯥꯍꯒꯤ ꯔꯁꯨꯜ, ꯍꯥꯏꯔꯤꯕ ꯋꯥꯐꯝ ꯑꯗꯨ ꯃꯍꯥꯛꯉꯣꯟꯗ, ꯍꯥꯏꯕꯗꯤ ꯃꯍꯥꯛ ꯂꯩꯔꯕꯁꯨ ꯒꯤꯕꯠ ꯑꯣꯏꯒꯗ꯭ꯔꯥ?" ꯑꯜꯂꯥꯍꯒꯤ ꯅꯕꯤ ꯁꯜꯂꯜꯂꯥꯍꯨ ꯑꯂꯩꯍꯤ ꯋꯥꯁꯜꯂꯝꯅ ꯍꯥꯏꯕꯤꯔꯛꯏ, "ꯀꯔꯤꯒꯨꯝꯕ ꯐꯠꯇꯕ ꯋꯥꯐꯝ ꯑꯗꯣ ꯃꯍꯥꯛꯀꯤ ꯚꯥꯏ ꯑꯗꯨꯗ ꯐꯪꯂꯤꯕ ꯑꯗꯨꯕꯨꯅꯤ꯫" ꯍꯥꯏꯔꯤꯕ ꯑꯁꯦ ꯀꯔꯤꯒꯨꯝꯕ ꯋꯥꯐꯝ ꯑꯗꯣ ꯃꯍꯥꯛꯉꯣꯟꯗ ꯐꯪꯗ꯭ꯔꯕꯗꯤ ꯃꯗꯨ ꯕꯗꯅꯥꯝ ꯇꯧꯕꯅꯤ꯫ ꯃꯨꯁꯂꯤꯝ ꯁꯔꯤꯐ, ꯍꯗꯤꯁ ꯅꯝꯕꯔ 322꯫ ꯃꯁꯤꯗꯒꯤ ꯈꯪꯂꯦ, ꯀꯅꯥꯒꯨꯝꯕ ꯑꯃ ꯃꯐꯝ ꯑꯗꯨꯗ ꯂꯩꯔꯤꯕ ꯅꯠꯇ꯭ꯔꯒ ꯂꯩꯇ꯭ꯔꯕ ꯑꯣꯏꯔꯕꯁꯨ, ꯃꯍꯥꯛꯀꯤ ꯕꯗꯅꯥꯝ, ꯍꯥꯏꯕꯗꯤ ꯃꯥꯒꯤ ꯃꯤꯡꯆꯠ ꯊꯤꯒꯗꯕ ꯋꯥꯐꯝ ꯑꯣꯏꯔꯕꯗꯤ ꯃꯗꯨ ꯒꯤꯕꯠꯇ ꯆꯜꯂꯤ꯫ ꯗꯨꯅꯤꯌꯥꯒꯤ ꯃꯇꯥꯡꯗ ꯑꯣꯏꯔꯕꯁꯨ, ꯗꯤꯟꯒꯤ ꯃꯇꯥꯡꯗ ꯑꯣꯏꯔꯕꯁꯨ, ꯃꯍꯥꯛꯀꯤ ꯏꯖꯠꯇ ꯑꯍꯣꯡꯕ ꯂꯥꯛꯄ ꯈꯨꯗꯤꯡꯃꯛ ꯑꯁꯦ ꯒꯤꯕꯠꯇ ꯆꯜꯂꯤ꯫ ꯔꯨꯍꯨꯜ ꯃꯥꯑꯥꯅꯤ, ꯍꯗꯤꯁ ꯅꯝꯕꯔ 58 ꯑꯃꯁꯨꯡ 26꯫ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯍꯥꯏꯕꯤꯔꯝꯃꯤ, ꯀꯅꯥꯒꯨꯝꯕ ꯇꯥꯏꯕꯪꯄꯥꯟꯕꯗ ꯃꯍꯥꯛꯀꯤ ꯚꯥꯏꯒꯤ ꯁꯥ ꯆꯥꯔꯕ, ꯒꯤꯕꯠ ꯇꯧꯔꯕꯗꯤ, ꯀꯌꯥꯃꯠ ꯅꯨꯃꯤꯠꯇ ꯁꯥ ꯑꯗꯣ ꯃꯍꯥꯛꯀꯤ ꯃꯃꯥꯡꯗ ꯊꯝꯂꯒ ꯍꯥꯏꯔꯛꯀꯅꯤ, ꯗꯨꯅꯤꯌꯥꯗ ꯇꯥꯏꯕꯪꯄꯥꯟꯕꯗ ꯂꯩꯔꯤꯉꯩꯗ, ꯍꯤꯡꯂꯤꯉꯩꯗ ꯅꯪꯒꯤ ꯚꯥꯏꯒꯤ ꯁꯥ ꯆꯥꯈꯤꯕ ꯑꯗꯨꯒꯨꯝꯅ ꯍꯧꯖꯤꯛ ꯑꯁꯤꯕꯒꯤ ꯁꯥ ꯑꯁꯤ ꯆꯥꯎ꯫ ꯄꯥꯝꯗ ꯄꯥꯝꯗꯅ ꯁꯥ ꯑꯗꯣ ꯅꯝꯗꯨꯅ ꯆꯥꯒꯅꯤ, ꯃꯗꯨꯒꯤ ꯃꯇꯨꯡꯗ ꯄꯤꯖꯒꯅꯤ, ꯃꯗꯨꯒꯤ ꯃꯇꯨꯡꯗ ꯃꯆꯤꯟ ꯆꯥꯎꯈꯠꯂꯛꯀꯅꯤ ꯑꯃꯁꯨꯡ ꯂꯥꯎ ꯈꯣꯡꯂꯛꯀꯅꯤ꯫ ꯇꯔꯒꯤꯕ, ꯍꯗꯤꯁ ꯅꯝꯕꯔ 508 ꯑꯃꯁꯨꯡ 509꯫ ꯍꯖꯔꯠ ꯑꯕꯗꯨꯜꯂꯥ ꯕꯤꯟ ꯃꯁꯎꯗ ꯔꯖꯤꯜꯂꯥꯍꯨ ꯑꯟꯍꯨꯅ ꯍꯖꯔꯠ ꯁꯜꯂꯜꯂꯥꯍꯨ ꯑꯂꯩꯍꯤ ꯋꯁꯜꯂꯝꯗꯒꯤ ꯃꯅꯥꯛꯇ ꯂꯩꯔꯝꯃꯤ ꯑꯃꯁꯨꯡ ꯑꯩꯈꯣꯏꯒꯤ ꯃꯅꯨꯡꯗꯒꯤ ꯃꯤ ꯑꯃ ꯍꯧꯒꯠꯂꯒ ꯆꯠꯈꯤꯔꯝꯃꯤ꯫ ꯃꯗꯨꯒꯤ ꯃꯇꯨꯡꯗ ꯆꯠꯈ꯭ꯔꯤꯕ ꯃꯤ ꯑꯗꯨꯒꯤ ꯃꯇꯥꯡꯗ ꯑꯇꯣꯞꯄ ꯃꯤ ꯑꯃꯅ ꯒꯤꯕꯠ ꯑꯣꯏꯕ ꯋꯥꯍꯩ ꯈꯔ ꯍꯥꯏꯔꯛꯂꯝꯃꯤ꯫ ꯃꯗꯨꯗ ꯍꯨꯖꯨꯔ ꯁꯜꯂꯜꯂꯥꯍꯨ ꯑꯂꯩꯍꯤ ꯋꯁꯜꯂꯝꯅ ꯃꯍꯥꯛꯄꯨ ꯊꯤꯡꯂꯝꯃꯤ ꯑꯃꯁꯨꯡ ꯍꯥꯏꯔꯝꯃꯤ, "ꯅꯍꯥꯛ ꯅꯌꯥꯁꯤꯡ ꯑꯗꯣ ꯈꯤꯂꯥꯜ, ꯍꯥꯏꯗꯤ ꯊꯤꯟꯗꯣꯛꯂꯨꯆꯧ꯫" ꯃꯍꯥꯛꯅ ꯍꯪꯒꯠꯆꯈꯤ, "ꯍꯨꯖꯨꯔ, ꯑꯩꯗꯤ ꯁꯥꯁꯨ ꯆꯥꯗꯅ ꯀꯔꯤꯒꯤꯗꯃꯛ ꯌꯥ ꯊꯤꯟꯒꯗꯧꯔꯤꯕꯅꯣ?" ꯍꯨꯖꯨꯔ ꯁꯜꯂꯜꯂꯥꯍꯨ ꯑꯂꯩꯍꯤ ꯋꯁꯜꯂꯝꯅ ꯍꯥꯏꯕꯤꯔꯝꯃꯤ, "ꯅꯪꯅ ꯅꯪꯒꯤ ꯚꯥꯏꯒꯤ ꯁꯥ ꯒꯤꯕꯠ ꯇꯧꯔꯒ ꯆꯥꯔꯦ꯫" ꯇꯔꯒꯤꯕ, ꯍꯗꯤꯁ ꯅꯝꯕꯔ 506꯫ ꯀꯅꯥꯒꯨꯝꯕ ꯑꯃꯒꯤ ꯃꯃꯥꯡꯗ ꯃꯍꯥꯛꯀꯤ ꯐꯠꯇꯕ ꯍꯥꯏꯕꯁꯨ ꯒꯨꯅꯥꯍꯅꯤ꯫ ꯀꯅꯥꯒꯨꯝꯕ ꯑꯃꯒꯤ ꯇꯨꯡꯗ ꯐꯠꯇꯕ ꯍꯥꯏꯕ ꯒꯤꯕꯠ ꯑꯣꯏꯕꯒꯨꯝꯅ, ꯃꯃꯥꯡꯗ ꯑꯣꯏꯔꯕꯁꯨ ꯐꯠꯇꯕꯗ ꯒꯤꯕꯠꯇꯒꯤ ꯍꯦꯜꯂꯤ, ꯃꯔꯝꯗꯤ ꯃꯁꯤ ꯋꯜꯂꯥ ꯇꯜꯃꯤꯖꯨ ꯑꯟꯐꯨꯁꯀꯨꯝ, ꯁꯨꯔꯥ ꯅꯝꯕꯔ ꯍꯨꯖꯔꯠꯇ ꯆꯜꯂꯤ꯫ ꯔꯨꯍꯨꯜ ꯃꯥꯑꯥꯅꯤꯗ ꯏꯔꯤ, ꯃꯍꯥꯛꯀꯤ ꯃꯇꯥꯡꯗ ꯒꯤꯕꯠ ꯇꯧꯈꯤꯕ ꯃꯤ ꯑꯗꯣ ꯃꯥꯡꯗ ꯂꯩꯔꯕꯁꯨ ꯅꯠꯇ꯭ꯔꯒ ꯂꯩꯇ꯭ꯔꯕꯁꯨ ꯃꯑꯣꯡ ꯑꯅꯤꯁꯤꯗ ꯈꯦꯠꯅꯕ ꯑꯃꯠꯇ ꯂꯩꯇꯦ꯫ ꯔꯨꯍꯨꯜ ꯃꯥꯑꯥꯅꯤ, ꯍꯗꯤꯁ ꯅꯝꯕꯔ 158꯫ ꯃꯁꯤ ꯈ꯭ꯋꯥꯏꯗꯒꯤ ꯆꯨꯝꯕ ꯋꯥꯐꯝꯅꯤ꯫ ꯑꯌꯥꯝꯕꯅ ꯒꯤꯕꯠꯀꯤ ꯃꯇꯥꯡꯗ ꯑꯁꯨꯝꯅ ꯍꯥꯏ, "ꯁꯥꯍꯦꯕ ꯑꯁꯤꯗꯤ ꯑꯩꯅ ꯃꯥꯒꯤ ꯃꯃꯥꯡꯗꯁꯨ ꯍꯥꯏꯈ꯭ꯔꯕꯅꯤ ꯋꯥꯐꯝ ꯑꯁꯤ"꯫ ꯍꯥꯏꯕꯗꯤ ꯇꯨꯡꯗ ꯍꯥꯏꯕ ꯑꯗꯨ ꯈꯛꯇ ꯒꯤꯕꯠꯅꯤ, ꯑꯃꯁꯨꯡ ꯃꯥꯡꯗ ꯀꯅꯥꯒꯨꯝꯕ ꯑꯃꯒꯤ ꯏꯖꯠ ꯍꯟꯊꯅꯕ, ꯌꯣꯟꯕ ꯑꯣꯏꯕ ꯋꯥꯐꯝ ꯍꯥꯏꯕꯗ ꯃꯍꯥꯛꯅ ꯄꯥꯝꯂꯣꯏꯗꯕ ꯋꯥ ꯍꯥꯏꯕ ꯑꯗꯨ ꯒꯤꯕꯠ ꯅꯠꯇꯦ ꯍꯥꯏꯅ ꯈꯟꯅꯈ꯭ꯔꯦ꯫ ꯇꯧꯏꯒꯨꯝꯁꯨꯡ ꯃꯨꯐꯁꯤꯔꯤꯟꯁꯤꯡꯅ ꯍꯥꯏꯔꯤ, ꯀꯅꯥꯒꯨꯝꯕꯒꯤ ꯃꯃꯥꯡꯗ ꯃꯍꯥꯛꯅ ꯄꯥꯝꯂꯣꯏꯗꯕ ꯑꯃꯁꯨꯡ ꯃꯍꯥꯛꯀꯤ ꯏꯖꯠꯇ ꯍꯥꯏꯔꯤꯕ ꯋꯥꯐꯝ ꯑꯗꯨꯒꯤ ꯃꯔꯝꯗꯒꯤ ꯑꯍꯣꯡꯕ ꯂꯥꯛꯄ ꯁꯛꯇꯝ ꯈꯨꯗꯤꯡꯃꯛ ꯒꯤꯕꯠꯀꯤ ꯋꯥꯔꯅꯤꯡ ꯑꯁꯤꯗ ꯆꯜꯂꯤ꯫ ꯃꯁꯤꯗꯒꯤ ꯌꯥꯝꯅ ꯆꯦꯛꯁꯤꯟꯒꯗꯕꯅꯤ꯫ ꯅꯕꯤ ꯀꯔꯤꯝ ꯁꯜꯂꯜꯂꯥꯍꯨ ꯑꯂꯩꯍꯤ ꯋꯥꯁꯜꯂꯝꯅ ꯒꯤꯕꯠꯀꯤ ꯃꯇꯥꯡꯗ ꯌꯥꯝꯅ ꯀꯜꯂ ꯀꯜꯂꯕ ꯋꯥꯔꯅꯤꯡ ꯀꯌꯥ ꯇꯧꯕꯤꯔꯝꯃꯤ꯫ ꯍꯨꯖꯨꯔ ꯁꯜꯂꯜꯂꯥꯍꯨ ꯑꯂꯩꯍꯤ ꯋꯥꯁꯜꯂꯝꯅ ꯃꯤꯑꯔꯥꯖꯒꯤ ꯁꯐꯔꯗ ꯃꯤꯑꯣꯏ ꯈꯔ ꯗꯣꯖꯛꯇ ꯑꯁꯤꯕ ꯁꯥ ꯆꯥꯕ ꯎꯔꯝꯃꯤ꯫ ꯃꯇꯝ ꯑꯗꯨꯗ ꯍꯖꯔꯠ ꯖꯤꯕ꯭ꯔꯥꯏꯜ ꯑꯂꯩꯍꯤꯁꯁꯂꯥꯝꯗ ꯍꯪꯉꯤ, "ꯃꯈꯣꯏꯁꯤꯡ ꯑꯁꯤ ꯀꯅꯥꯅꯣ?" ꯍꯖꯔꯠ ꯖꯤꯕ꯭ꯔꯥꯏꯜ ꯑꯂꯩꯍꯤꯁꯁꯂꯥꯝꯅ ꯍꯥꯏꯕꯤꯔꯝꯃꯤ, "ꯃꯈꯣꯏꯁꯤꯡ ꯑꯁꯤ ꯇꯥꯏꯕꯪ ꯄꯥꯟꯕꯗ ꯃꯤꯑꯣꯏꯕꯒꯤ ꯁꯥ ꯆꯥꯔꯝꯕ, ꯃꯤꯌꯥꯝꯒꯤ ꯁꯥ ꯆꯥꯔꯝꯕ, ꯍꯥꯏꯕꯗꯤ ꯒꯤꯕꯠ ꯇꯧꯔꯝꯕ ꯃꯤꯑꯣꯏꯁꯤꯡ ꯑꯗꯨꯅꯤ"꯫ ꯇꯔꯀꯤꯕ, ꯍꯗꯤꯁ ꯅꯝꯕꯔ 510꯫ ꯑꯁꯨꯝꯅ ꯍꯨꯖꯨꯔ ꯁꯜꯂꯜꯂꯥꯍꯨ ꯑꯂꯩꯍꯤ ꯋꯥꯁꯜꯂꯝꯅ ꯗꯣꯖꯛꯇ ꯃꯔꯥꯏꯕꯛ ꯊꯤꯔꯕ ꯃꯤꯑꯣꯏ ꯈꯔꯁꯨ ꯎꯏ꯫ ꯃꯈꯣꯏꯅ ꯃꯁꯥꯒꯤ ꯀꯣꯔꯤꯒꯤ ꯈꯨꯖꯤꯟꯅ ꯃꯁꯥꯒꯤ ꯃꯃꯥꯏ ꯑꯃꯁꯨꯡ ꯊꯕꯥꯛꯄꯨ ꯈꯣꯠꯇꯠꯂꯤ꯫ ꯃꯈꯣꯏꯒꯤ ꯃꯇꯥꯡꯗ ꯍꯪꯕꯗ ꯍꯖꯔꯠ ꯖꯤꯕ꯭ꯔꯤꯜ ꯑꯂꯩꯍꯤꯁꯁꯂꯥꯝꯅ ꯄꯥꯎꯈꯨꯝ ꯄꯤꯕꯤꯔꯛꯏ, "ꯃꯈꯣꯏꯁꯤꯡ ꯑꯁꯤꯅ ꯃꯤꯌꯥꯝꯒꯤ ꯁꯥ ꯆꯥꯔꯝꯃꯤ, ꯍꯥꯏꯕꯗꯤ ꯒꯤꯕꯠ ꯇꯧꯔꯝꯃꯤ, ꯃꯤꯋꯥ ꯉꯥꯡꯂꯝꯃꯤ ꯑꯃꯁꯨꯡ ꯃꯈꯣꯏꯒꯤ ꯏꯖꯠꯄꯨ ꯃꯥꯡꯍꯜꯂꯝꯃꯤ"꯫ ꯑꯕꯨ ꯗꯥꯋꯨꯗ, ꯍꯗꯤꯁ ꯅꯝꯕꯔ 669, ꯕꯩꯍꯛꯀꯤ, ꯍꯗꯤꯁ ꯅꯝꯕꯔ 300, ꯇꯔꯒꯤꯕ, ꯍꯗꯤꯁ ꯅꯝꯕꯔ 510꯫ ꯍꯗꯤꯁ ꯑꯃꯗ ꯍꯨꯖꯨꯔ ꯁꯜꯂꯜꯂꯥꯍꯨ ꯑꯂꯩꯍꯤ ꯋꯥꯁꯜꯂꯝꯅ ꯒꯤꯕꯠ ꯑꯃꯁꯨꯡ ꯀꯅꯥꯒꯨꯝꯕ ꯑꯃꯒꯤ ꯏꯖꯠ ꯃꯥꯡꯍꯟꯕ ꯑꯁꯤ ꯈ꯭ꯋꯥꯏꯗꯒꯤ ꯐꯠꯇꯕ ꯁꯦꯟꯗꯣꯏꯅꯤ ꯍꯥꯏꯕꯤꯔꯝꯃꯤ꯫ ꯁꯦꯟꯗꯣꯏꯒꯤ ꯊꯣꯡ 70ꯗꯒꯤ ꯍꯦꯜꯂꯤ꯫ ꯑꯗꯨꯒ ꯈ꯭ꯋꯥꯏꯗꯒꯤ ꯍꯟꯊꯕ ꯁꯦꯟꯗꯣꯏꯒꯤ ꯊꯣꯡꯗꯤ, ꯒꯨꯅꯥꯗꯤ, ꯄꯥꯞꯇꯤ ꯀꯅꯥꯒꯨꯝꯕ ꯑꯃꯅ ꯃꯃꯥꯗ ꯖꯤꯅꯥ ꯇꯧꯕꯒ ꯃꯥꯟꯅꯩ꯫ ꯑꯃꯁꯨꯡ ꯁꯦꯟꯗꯣꯏꯒꯤ ꯂꯨꯄꯥ 1 ꯂꯧꯕꯅ 35ꯔꯛ ꯖꯤꯅꯥ ꯇꯧꯕꯗꯒꯤ ꯍꯦꯟꯅ ꯐꯠꯇꯦ꯫ ꯈ꯭ꯋꯥꯏꯗꯒꯤ ꯍꯦꯟꯅ ꯐꯠꯇꯕ ꯑꯃꯁꯨꯡ ꯈ꯭ꯋꯥꯏꯗꯒꯤ ꯍꯦꯟꯅ ꯆꯥꯎꯕ ꯁꯦꯟꯗꯣꯏꯗꯤ ꯀꯅꯥꯒꯨꯝꯕ ꯃꯨꯁꯜꯃꯥꯟ ꯑꯃꯒꯤ ꯏꯖꯠ ꯃꯥꯡꯍꯟꯕꯅꯤ꯫ ꯕꯩꯍꯛꯀꯤ, ꯍꯗꯤꯁ ꯅꯝꯕꯔ 299, ꯑꯃꯁꯨꯡ ꯇꯔꯒꯤꯕ, ꯍꯗꯤꯁ ꯅꯝꯕꯔ 503꯫ ꯅꯣꯡꯃ ꯍꯖꯔꯠ ꯑꯥꯏꯁꯥ ꯔꯖꯤꯌꯜꯂꯥꯍꯨ ꯑꯟꯍꯥꯅ ꯋꯥꯈꯜ ꯇꯧꯍꯧꯗꯕꯗꯒꯤ ꯍꯖꯔꯠ ꯁꯥꯐꯤꯌꯥ ꯔꯖꯤꯌꯜꯂꯥꯍꯨ ꯑꯟꯍꯥꯒꯤ ꯃꯇꯥꯡꯗ ꯒꯤꯕꯠꯀꯤ ꯋꯥꯍꯩ, ꯍꯥꯏꯕꯗꯤ ꯃꯍꯥꯛꯅ ꯈꯨꯠꯀꯤ ꯏꯁꯥꯔꯥꯅ ꯊꯤꯛ ꯅꯦꯝꯕꯤꯅꯤ ꯍꯥꯏꯈꯤꯔꯝꯃꯤ꯫ ꯃꯗꯨꯗ ꯍꯨꯖꯨꯔ ꯁꯜꯂꯜꯂꯥꯍꯨ ꯑꯂꯩꯍꯤ ꯋꯁꯜꯂꯝꯅ ꯑꯥꯏꯁꯥꯕꯨ ꯑꯁꯨꯝꯅ ꯇꯥꯛꯄꯤꯔꯝꯃꯤ, "ꯅꯪꯅ ꯍꯥꯏꯔꯤꯕ ꯋꯥꯍꯩ ꯑꯗꯣ ꯀꯔꯤꯒꯨꯝꯕ ꯁꯃꯨꯗ꯭ꯔꯗ ꯊꯥꯗꯔꯕꯗꯤ ꯃꯗꯨꯒꯤ ꯃꯍꯨꯅ ꯁꯃꯨꯗ꯭ꯔꯒꯤ ꯏꯁꯤꯡ ꯄꯨꯡꯈꯥ ꯈꯥꯔꯝꯒꯅꯤ꯫" ꯇꯤꯔꯃꯤꯖꯤ, ꯃꯤꯁꯀꯥꯠ, ꯍꯗꯤꯁ ꯅꯝꯕꯔ 414꯫ ꯍꯗꯤꯁ ꯑꯃꯗ ꯂꯥꯛꯏ, ꯍꯨꯖꯨꯔ ꯁꯜꯂꯜꯂꯥꯍꯨ ꯑꯂꯩꯍꯤ ꯋꯁꯜꯂꯝꯅ ꯁꯍꯥꯕꯁꯤꯡꯒꯤ ꯃꯃꯥꯡꯗ ꯍꯥꯏꯕꯤꯔꯝꯃꯤ, "ꯒꯤꯕꯠ ꯖꯤꯅꯥꯗꯒꯤ ꯍꯦꯟꯅ ꯆꯥꯎꯏ꯫" ꯁꯍꯥꯕꯅ ꯑꯉꯛꯄ ꯆꯥꯔꯗꯨꯅ ꯍꯪꯒꯠꯂꯤ, "ꯍꯖꯔꯠ, ꯃꯁꯤꯒꯤ ꯃꯔꯝ ꯀꯔꯤꯒꯤꯅꯣ?" ꯍꯨꯖꯨꯔ ꯁꯜꯂꯜꯂꯥꯍꯨ ꯑꯂꯩꯍꯤ ꯋꯁꯜꯂꯝꯅ ꯇꯥꯛꯄꯤꯔꯝꯃꯤ, ꯃꯤꯑꯣꯏꯕꯅ ꯖꯤꯅꯥ ꯇꯧꯔꯒ, ꯍꯥꯏꯕꯗꯤ ꯇꯧꯔꯕ ꯃꯇꯨꯡꯗ ꯆꯨꯝꯅ ꯊꯃꯣꯏ ꯁꯦꯡꯅ ꯃꯁꯥꯒꯤ ꯃꯔꯥꯜ ꯑꯗꯣ ꯌꯥꯖꯕꯒ ꯑꯃꯁꯨꯡ ꯃꯇꯨꯡ ꯈꯛ ꯇꯧꯔꯔꯣꯏ ꯍꯥꯏꯅ ꯇꯧꯕ ꯇꯧꯔꯕꯗꯤ ꯑꯜꯂꯥꯍ ꯇꯥꯂꯥꯅ ꯃꯍꯥꯛꯀꯤ ꯇꯧꯕ ꯀꯨꯕꯨꯜ ꯇꯧꯕꯤꯕꯒꯤ ꯈꯨꯗꯣꯡꯆꯥꯕ ꯂꯩ꯫ ꯑꯇꯣꯞꯄ ꯍꯗꯤꯁ ꯑꯃꯗ ꯂꯥꯛꯏ, ꯀꯔꯤꯒꯨꯝꯕ ꯃꯍꯥꯛꯅ ꯇꯧꯕ ꯇꯧꯔꯕꯗꯤ ꯑꯜꯂꯥꯍꯅ ꯃꯍꯥꯛꯄꯨ ꯀꯣꯛꯊꯣꯛꯄꯤ꯫ ꯑꯃꯁꯨꯡ ꯃꯁꯤꯒꯤ ꯑꯣꯟꯅ ꯇꯩꯅꯕꯗ ꯒꯤꯕꯠ ꯇꯧꯕ ꯃꯤ ꯑꯗꯨꯗꯤ ꯒꯤꯕꯠ ꯇꯧꯔꯨꯔꯤꯕ ꯃꯤ ꯑꯗꯨꯅ ꯀꯣꯛꯊꯣꯔꯛꯇ꯭ꯔꯤ ꯐꯥꯎꯕ ꯑꯜꯂꯥꯍꯅꯁꯨ ꯀꯣꯛꯄꯤꯔꯣꯏ꯫ ꯍꯖꯔꯠ ꯑꯅꯁ ꯔꯖꯤꯌꯜꯂꯥꯍꯨ ꯑꯟꯍꯨꯅ ꯍꯥꯏ, ꯖꯤꯅꯥ ꯇꯧꯕ ꯃꯤꯗꯤ ꯑꯆꯧꯕ ꯒꯨꯅꯥ ꯇꯧꯈꯔꯦ ꯈꯜꯂꯛꯇꯨꯅ ꯇꯧꯕ ꯇꯧꯔꯛꯄ ꯌꯥꯏ, ꯑꯗꯨꯒ ꯒꯤꯕꯠ ꯇꯧꯕ ꯃꯤꯗꯤ ꯃꯗꯨꯕꯨ ꯒꯨꯅꯥꯅꯤ ꯈꯟꯗꯕ ꯃꯔꯝꯗꯒꯤ ꯇꯧꯕ ꯇꯧꯕꯒꯤ ꯋꯥꯈꯜ ꯇꯧꯗꯦ꯫ ꯃꯔꯝ ꯑꯁꯤꯅ ꯒꯤꯕꯠꯀꯤ ꯐꯠꯇꯕ ꯑꯁꯦ ꯖꯤꯅꯥꯗꯒꯤ ꯍꯦꯜꯂꯤꯕꯅꯤ꯫ ꯕꯩꯍꯀꯤ ꯍꯗꯤꯁ ꯅꯝꯕꯔ 306 ꯑꯃꯁꯨꯡ ꯃꯤꯁꯀꯥꯠ ꯁꯔꯤꯐ ꯍꯗꯤꯁ ꯅꯝꯕꯔ 415꯫ ꯍꯗꯤꯁ ꯑꯃꯗ ꯂꯥꯛꯏ, ꯃꯗꯨꯗꯤ ꯒꯤꯕꯠ ꯇꯧꯕꯁꯤꯡ, ꯍꯥꯏꯕꯗꯤ ꯃꯤꯋꯥ ꯉꯥꯡꯅꯕꯁꯤꯡ ꯖꯟꯅꯠꯇ ꯆꯪꯂꯣꯏ꯫ ꯕꯨꯈꯥꯔꯤ ꯁꯔꯤꯐ꯫ ꯑꯥꯂꯤꯝꯁꯤꯡ ꯑꯃꯁꯨꯡ ꯗꯤꯟꯒꯤ ꯑꯆꯧꯕꯁꯤꯡꯕꯨ ꯍꯟꯊꯅ ꯈꯟꯕ ꯑꯃꯁꯨꯡ ꯃꯈꯣꯏꯒꯤ ꯏꯖꯠ ꯃꯥꯡꯍꯟꯅꯕꯒꯤꯗꯃꯛꯇ ꯃꯈꯣꯏꯒꯤ ꯒꯤꯕꯠ ꯇꯧꯕ, ꯃꯤꯋꯥ ꯉꯥꯡꯕ ꯑꯁꯤꯅ ꯑꯇꯣꯞꯄ ꯃꯤꯁꯤꯡꯒꯤ ꯒꯤꯕꯠ ꯇꯧꯕꯗꯒꯤ ꯍꯦꯟꯅ ꯌꯥꯝꯅ ꯍꯦꯟꯅ ꯐꯠꯇꯦ꯫ ꯃꯁꯤꯒꯤ ꯁꯖꯥꯁꯨ ꯌꯥꯝꯅ ꯀꯟꯒꯅꯤ꯫ ꯑꯜꯂꯥꯍ ꯇꯥꯂꯥꯒꯤ ꯃꯤꯠꯌꯦꯡꯗ ꯎꯂꯃꯥꯑꯦ ꯀꯤꯔꯥꯝꯒꯤ ꯊꯥꯛ ꯌꯥꯝꯅ ꯋꯥꯡꯏ꯫ ꯃꯔꯝ ꯑꯁꯤꯅ ꯃꯈꯣꯏꯕꯨ ꯏꯖꯠ ꯃꯥꯡꯍꯟꯕ ꯑꯃꯁꯨꯡ ꯃꯈꯣꯏꯒꯤ ꯒꯤꯕꯠ ꯇꯧꯕ ꯑꯁꯦ ꯌꯥꯝꯅ ꯐꯠꯇꯦ꯫ ꯎꯂꯃꯥꯑꯦ ꯀꯤꯔꯥꯝ ꯑꯃꯁꯨꯡ ꯑꯜꯂꯥꯍꯒꯤ ꯋꯥꯂꯤꯁꯤꯡꯕꯨ ꯍꯟꯊꯅ ꯈꯟꯕ, ꯏꯀꯥꯏꯕ ꯄꯤꯕꯒꯤ ꯁꯖꯥ ꯑꯁꯦ ꯑꯥꯈꯤꯔꯠ ꯈꯛꯇꯗ ꯑꯣꯏꯔꯔꯣꯏ, ꯗꯨꯅꯤꯌꯥꯗꯁꯨ, ꯇꯥꯏꯕꯪꯄꯥꯟꯁꯤꯗꯁꯨ, ꯍꯤꯡꯂꯤꯉꯩꯗꯁꯨ ꯃꯁꯤꯒꯤ ꯁꯖꯥ ꯄꯤ ꯑꯃꯁꯨꯡ ꯃꯁꯤꯗꯒꯤ ꯌꯥꯝꯅ ꯆꯦꯛꯁꯤꯟꯒꯗꯕꯅꯤ꯫ ꯀꯅꯥꯒꯨꯝꯕꯅ ꯀꯅꯥꯒꯨꯝꯕꯒꯤ ꯃꯃꯥꯡꯗ ꯀꯅꯥꯒꯨꯝꯕ ꯑꯃꯒꯤ ꯐꯠꯇꯕ ꯍꯥꯏꯔꯛꯂꯕꯗꯤ ꯍꯥꯏꯔꯛꯂꯤꯕ ꯃꯍꯥꯛꯀꯤ ꯃꯇꯦꯡ ꯄꯥꯡꯁꯤꯟꯕ ꯅꯠꯇ꯭ꯔꯒ ꯇꯨꯃꯤꯟꯅ ꯂꯩꯊꯣꯛꯄ ꯑꯁꯦ ꯆꯠꯅꯩ꯫ ꯃꯁꯤꯒꯤ ꯁꯔꯤꯌꯠꯀꯤ ꯅꯤꯌꯝ ꯅꯠꯇꯦ꯫ ꯅꯕꯤ ꯀꯔꯤꯝ ꯁꯜꯂꯜꯂꯥꯍꯨ ꯑꯂꯩꯍꯤ ꯋꯁꯜꯂꯝꯅ ꯍꯥꯏꯕꯤꯔꯝꯃꯤ, ꯀꯅꯥꯒꯨꯝꯕꯒꯤ ꯃꯃꯥꯡꯗ ꯃꯍꯥꯛꯀꯤ ꯚꯥꯏ ꯒꯤꯕꯠ ꯇꯧꯔꯛꯂꯕ, ꯃꯥꯒꯤ ꯚꯥꯏꯕꯨ ꯒꯤꯕꯠ ꯇꯧꯔꯛꯂꯕ, ꯃꯔꯨꯞ ꯃꯄꯥꯡꯕꯨ ꯒꯤꯕꯠ ꯇꯧꯔꯛꯂꯕ ꯑꯃꯁꯨꯡ ꯄꯥꯡꯒꯜ ꯂꯩꯅ ꯂꯩꯅ ꯃꯗꯨ ꯊꯤꯡꯗ꯭ꯔꯕꯗꯤ ꯃꯍꯥꯛ ꯗꯨꯅꯤꯌꯥ ꯑꯃꯁꯨꯡ ꯑꯥꯈꯤꯔꯠ ꯑꯅꯤꯃꯛꯇ ꯑꯖꯥꯕ ꯐꯪꯒꯅꯤ꯫ ꯇꯔꯒꯤꯕ, ꯍꯗꯤꯁ ꯅꯝꯕꯔ 518꯫ ꯍꯗꯤꯁ ꯑꯁꯤꯗꯒꯤ ꯈꯪꯂꯦ, ꯒꯤꯕꯠ ꯇꯧꯔꯒ ꯇꯨꯃꯤꯟꯅ ꯂꯩꯊꯣꯛꯄ ꯒꯨꯅꯥꯍꯅꯤ ꯑꯃꯁꯨꯡ ꯉꯝꯂꯤꯕ ꯃꯈꯩ ꯅꯪꯒꯤ ꯚꯥꯏꯗ ꯑꯐꯕ ꯋꯥꯈꯜ ꯊꯝꯂꯒ ꯃꯍꯥꯛꯀꯤ ꯃꯥꯏꯀꯩꯗꯒꯤ ꯁꯦꯡꯗꯣꯛꯅꯕ ꯀꯟꯅ ꯍꯣꯠꯅꯒꯗꯕꯅꯤ꯫ ꯃꯁꯤꯒꯤ ꯁꯋꯥꯕ ꯌꯥꯝꯅ ꯆꯥꯎꯏ꯫ ꯅꯕꯤ ꯀꯔꯤꯝ ꯁꯜꯂꯜꯂꯥꯍꯨ ꯑꯂꯩꯍꯤ ꯋꯁꯜꯂꯝꯅ ꯍꯥꯏꯕꯤꯔꯝꯃꯤ, ꯀꯅꯥꯒꯨꯝꯕꯅ ꯃꯁꯥꯒꯤ ꯄꯥꯡꯒꯜꯒꯤ ꯃꯇꯨꯡ ꯏꯟꯅ ꯃꯤꯒꯤ ꯒꯤꯕꯠ ꯇꯧꯔꯤꯕ ꯑꯗꯨꯕꯨ ꯊꯤꯡꯂꯕ ꯑꯃꯁꯨꯡ ꯁꯦꯡꯗꯣꯛꯅꯕ ꯍꯣꯠꯅꯔꯕꯗꯤ ꯑꯜꯂꯥꯍꯅ ꯃꯍꯥꯛꯄꯨ ꯗꯨꯅꯤꯌꯥ ꯑꯃꯁꯨꯡ ꯑꯥꯈꯤꯔꯠꯇ ꯃꯇꯦꯡ ꯄꯥꯡꯕꯤꯒꯅꯤ꯫ ꯇꯔꯒꯤꯕ, ꯍꯗꯤꯁ ꯅꯝꯕꯔ 518꯫ ꯏꯃꯥꯝ ꯒꯖꯥꯂꯤ ꯔꯍꯃꯇꯨꯜꯂꯥꯍꯤ ꯑꯂꯩꯍꯤꯅ ꯏꯔꯤ, ꯀꯅꯥꯒꯨꯝꯕꯒꯤ ꯒꯤꯕꯠ ꯇꯧꯕ ꯊꯦꯡꯅꯔꯕꯗꯤ, ꯀꯅꯥꯒꯨꯝꯕꯅ ꯀꯅꯥꯒꯨꯝꯕꯒꯤ ꯒꯤꯕꯠ ꯇꯧꯕ ꯊꯦꯡꯅꯔꯕꯗꯤ ꯊꯕꯛ ꯇꯔꯨꯛ ꯇꯉꯥꯏ ꯐꯗꯅ ꯇꯧꯒꯗꯕꯅꯤ꯫ ꯑꯍꯥꯟꯕꯗ, ꯒꯤꯕꯠꯀꯤ ꯋꯥꯐꯝ ꯑꯗꯨꯗ ꯊꯥꯖꯔꯨꯒꯅꯨ, ꯃꯔꯝꯗꯤ ꯒꯤꯕꯠ ꯇꯧꯔꯤꯕ ꯃꯤ ꯑꯗꯨ ꯐꯥꯁꯤꯛꯅꯤ꯫ ꯑꯅꯤꯁꯨꯕꯗ, ꯒꯤꯕꯠ ꯇꯧꯕ ꯃꯤ ꯑꯗꯨꯕꯨ ꯇꯧꯗꯅꯕ ꯋꯥꯔꯛꯎ꯫ ꯑꯍꯨꯝꯁꯨꯕꯗ, ꯒꯤꯕꯠꯀꯤ ꯊꯕꯛꯄꯨ ꯊꯃꯣꯏꯗ ꯇꯨꯀꯠꯆꯅ ꯈꯜꯂꯨ ꯑꯃꯁꯨꯡ ꯃꯗꯨꯕꯨ ꯄꯥꯝꯗꯕ ꯐꯣꯡꯗꯣꯛꯎ꯫ ꯃꯔꯤꯁꯨꯕꯗ, ꯃꯤꯅ ꯒꯤꯕꯠ ꯇꯧꯕꯤꯔꯤꯕ ꯃꯤ ꯑꯗꯨꯕꯨ ꯂꯥꯟꯅ ꯈꯜꯂꯨꯒꯅꯨ꯫ ꯃꯉꯥꯁꯨꯕꯗ, ꯒꯤꯕꯠ ꯇꯧꯕ ꯃꯤꯅ ꯇꯥꯍꯜꯂꯤꯕ ꯋꯥꯐꯝ ꯑꯗꯨꯒꯤ ꯑꯁꯦꯡꯕ ꯊꯤꯖꯤꯜꯂꯨꯒꯅꯨ꯫ ꯇꯔꯨꯛꯁꯨꯕꯗ, ꯒꯤꯕꯠ ꯇꯧꯕ ꯃꯍꯥꯛꯀꯤ ꯊꯕꯛ ꯑꯗꯨꯕꯨ ꯑꯇꯣꯞꯄ ꯀꯅꯥꯗꯁꯨ ꯕꯌꯥꯟ ꯇꯧꯔꯨꯒꯅꯨ, ꯇꯝꯂꯨꯒꯅꯨ꯫ ꯅꯠꯇ꯭ꯔꯕꯗꯤ ꯅꯁꯥꯁꯨ ꯒꯤꯕꯠ ꯇꯧꯕ, ꯃꯤꯋꯥ ꯉꯥꯡꯕ ꯃꯤꯁꯤꯡꯒꯤ ꯊꯥꯛꯇ ꯑꯣꯏꯈꯤꯒꯅꯤ꯫ ꯏꯍꯌꯥꯎꯜ ꯎꯂꯨꯝ, ꯂꯃꯥꯏ 94꯫ ꯍꯖꯔꯠ ꯍꯥꯖꯤ ꯏꯝꯗꯥꯗꯨꯜꯂꯥ ꯁꯥꯍꯦꯕ ꯔꯍꯃꯇꯨꯜꯂꯥ ꯑꯂꯩꯍꯤꯅ ꯀꯅꯥꯒꯨꯝꯕ ꯑꯃ ꯐꯥꯎꯕꯒꯤ ꯆꯤꯔꯣꯟ ꯇꯥꯗꯦ ꯑꯃꯁꯨꯡ ꯃꯍꯥꯛꯅ ꯀꯅꯥꯕꯨꯁꯨ ꯐꯠꯇꯅ ꯈꯟꯗꯦ ꯑꯃꯁꯨꯡ ꯉꯥꯡꯗꯦ꯫ ꯀꯅꯥꯒꯨꯝꯕꯅ ꯃꯤꯒꯤ ꯐꯠꯇꯕ ꯑꯃ ꯇꯥꯍꯜꯂꯕꯁꯨ ꯃꯗꯨ ꯂꯥꯜꯂꯤ, ꯊꯧꯗꯣꯛ ꯑꯗꯨ ꯅꯍꯥꯛꯅ ꯍꯥꯏꯔꯤꯕ ꯑꯗꯨ ꯅꯠꯇꯦ ꯍꯥꯏꯅ ꯉꯥꯛꯊꯣꯛꯏ꯫ ꯃꯥꯔꯤꯐꯨꯜ ꯏꯝꯗꯥꯗꯤꯌꯥ, ꯂꯃꯥꯏ 43꯫ ꯅꯣꯡꯃ ꯊꯥꯅꯥ ꯕꯥꯃꯟꯗ ꯂꯩꯔꯤꯉꯩ ꯃꯇꯝꯗ ꯃꯤ ꯑꯃꯅ ꯂꯥꯛꯂꯒ ꯍꯥꯏ, "ꯐꯂꯥꯅ ꯃꯤ ꯑꯗꯨꯅ ꯍꯖꯔꯠꯀꯤ ꯃꯇꯥꯡꯗ ꯃꯔꯝ ꯆꯥꯗꯕ ꯋꯥꯁꯤꯡ ꯍꯥꯏ꯫" ꯍꯖꯔꯠ ꯍꯥꯖꯤ ꯁꯥꯍꯦꯕꯅ ꯄꯥꯎꯈꯨꯝ ꯄꯤꯔꯗꯨꯅ ꯍꯥꯏ, "ꯃꯍꯥꯛꯅꯗꯤ ꯑꯩꯒꯤ ꯇꯨꯡꯗ ꯐꯠꯇꯕ ꯍꯥꯏꯕꯅꯤ, ꯑꯗꯨꯒ ꯅꯪꯅꯗꯤ ꯑꯩꯒꯤ ꯃꯥꯡꯗ ꯑꯩꯒꯤ ꯐꯠꯇꯕ ꯍꯥꯏꯔꯦ, ꯃꯔꯝ ꯑꯁꯤꯅ ꯅꯍꯥꯛꯅ ꯃꯉꯣꯟꯗꯒꯤ ꯍꯦꯟꯅ ꯐꯠꯇꯕ ꯑꯣꯏꯔꯦ꯫ ꯍꯖꯔꯠꯀꯤ ꯄꯥꯎꯈꯨꯝ ꯑꯁꯤꯒꯤ ꯐꯜꯗꯒꯤ ꯃꯤ ꯑꯗꯣ ꯀꯩꯗꯧꯅꯨꯡꯗ ꯀꯅꯥꯒꯨꯝꯕ ꯑꯃꯒꯤ ꯐꯠꯇꯕ ꯋꯥ ꯍꯥꯏꯈꯤꯗ꯭ꯔꯦ꯫ ꯃꯥꯔꯤꯐꯨꯜ ꯏꯝꯗꯥꯗꯤꯌꯥ, ꯂꯃꯥꯏ 116꯫ ꯍꯖꯔꯠ ꯈ꯭ꯋꯥꯖꯥ ꯁꯥꯍꯦꯕ ꯕꯁ꯭ꯔꯤ ꯔꯍꯃꯇꯨꯜꯂꯥꯍꯤ ꯑꯂꯩꯍꯤꯅ ꯅꯣꯡꯃ ꯄꯥꯎ ꯑꯃ ꯐꯪꯉꯤ, ꯃꯗꯨꯗꯤ ꯐꯂꯥꯅ ꯃꯤꯁꯛ ꯑꯗꯨꯅ ꯍꯖꯔꯠꯀꯤ ꯒꯤꯕꯠ ꯇꯧꯏ꯫ ꯍꯖꯔꯠꯅ ꯍꯨꯖꯨꯔ ꯈꯖꯨꯔ ꯈꯔ ꯇ꯭ꯔꯦ ꯑꯃꯗ ꯍꯥꯞꯂꯒ ꯃꯍꯥꯛꯀꯤ ꯃꯅꯥꯛꯇ ꯈꯨꯗꯣꯜ ꯑꯣꯏꯅ ꯊꯤꯜꯂꯛꯂꯝꯃꯤ, ꯑꯗꯨꯒ ꯃꯁꯤꯕꯨ ꯍꯥꯏꯔꯝꯃꯤ, "ꯅꯍꯥꯛꯅ ꯅꯁꯥꯒꯤ ꯅꯦꯀꯤ ꯈꯔ ꯑꯩꯒꯤ ꯑꯃꯜ ꯅꯥꯃꯥꯗ ꯍꯥꯞꯆꯤꯟꯕꯤꯔꯦ ꯍꯥꯏꯕ ꯑꯩꯅ ꯈꯪꯖꯔꯦ, ꯑꯗꯨꯕꯨ ꯅꯍꯥꯛꯀꯤ ꯊꯧꯖꯥꯜ ꯑꯁꯤꯒꯤ ꯆꯞ ꯆꯥꯕ ꯃꯍꯨꯠ ꯄꯤꯕ ꯉꯝꯖꯗꯦ꯫ ꯃꯔꯝ ꯑꯁꯤꯅ ꯈꯖꯨꯔ ꯈꯔꯗꯪ ꯑꯗꯣꯝꯒꯤ ꯈꯨꯗꯣꯜ ꯑꯣꯏꯅ ꯊꯥꯖꯔꯛꯂꯤꯕꯅꯤ꯫" ꯃꯁꯤꯗꯒꯤ ꯈꯪꯂꯦ, ꯀꯅꯥꯒꯨꯝꯕ ꯃꯨꯁꯂꯤꯝ ꯑꯃꯒꯤ ꯒꯤꯕꯠ ꯇꯧꯔꯕꯗꯤ, ꯒꯤꯕꯠ ꯇꯧꯔꯤꯕ ꯃꯤ ꯑꯗꯨꯅ ꯃꯍꯥꯛꯀꯤ ꯅꯦꯀꯤꯁꯤꯡ ꯃꯍꯥꯛꯅ ꯒꯤꯕꯠ ꯇꯧꯔꯤꯕ ꯃꯤ ꯑꯗꯨꯗ ꯄꯤꯊꯣꯛꯂꯤꯕꯅꯤ꯫ ꯆꯤꯟꯒꯤ ꯑꯔꯥꯟꯕꯁꯤꯡꯒꯤ ꯃꯅꯨꯡꯗꯒꯤ ꯒꯤꯕꯠ ꯇꯧꯕ, ꯍꯥꯏꯕꯗꯤ ꯃꯤꯋꯥ ꯉꯥꯡꯕ ꯇꯧꯕꯅ ꯈ꯭ꯋꯥꯏꯗꯒꯤ ꯍꯦꯟꯅ ꯆꯥꯎꯕ ꯑꯔꯥꯟꯕꯅꯤ꯫ ꯑꯩꯈꯣꯏ ꯌꯥꯝꯅ ꯐꯕ ꯃꯨꯁꯂꯤꯝ ꯑꯣꯏꯔꯕꯁꯨ, ꯑꯜꯂꯥꯍ ꯑꯃꯁꯨꯡ ꯃꯍꯥꯛꯀꯤ ꯔꯁꯨꯜ ꯁꯜꯂꯜꯂꯥꯍꯨ ꯑꯂꯩꯍꯤ ꯋꯥꯁꯜꯂꯝꯒꯤ ꯋꯥꯐꯝꯁꯤꯡꯗ ꯑꯃꯜ ꯇꯧꯕ ꯑꯣꯏꯔꯕꯁꯨ, ꯒꯤꯕꯠꯀꯤ, ꯍꯥꯏꯕꯗꯤ ꯃꯤꯒꯤ ꯃꯤꯋꯥ ꯉꯥꯡꯕꯒꯤ ꯐꯠꯇ꯭ꯔꯕ ꯂꯝꯆꯠ ꯑꯁꯤꯗ ꯂꯨꯞꯈ꯭ꯔꯕꯗꯤ, ꯑꯩꯈꯣꯏꯒꯤ ꯅꯦꯀꯤ ꯁꯋꯥꯕꯁꯤꯡ, ꯃꯍꯩꯁꯤꯡ ꯀꯔꯤ ꯑꯣꯏꯒꯅꯤ ꯈꯟꯒꯗꯕꯅꯤ꯫ ꯒꯤꯕꯠ ꯇꯧꯔꯨꯔꯕ ꯃꯔꯝꯗꯒꯤ ꯆꯍꯤ ꯀꯌꯥ ꯆꯪꯅ ꯇꯧꯔꯛꯄ ꯏꯕꯥꯗꯥꯠ, ꯂꯥꯏꯅꯤꯡꯒꯤ ꯃꯍꯩ, ꯁꯋꯥꯕ ꯄꯨꯝꯅꯃꯛ ꯑꯗꯣ ꯃꯤꯀꯨꯞ ꯑꯃꯗ ꯍꯩꯗꯣꯛꯈꯤꯕ ꯌꯥꯏ꯫ ꯀꯔꯤꯒꯨꯝꯕ ꯑꯩꯈꯣꯏꯁꯨ ꯅꯤꯌꯝ ꯑꯁꯤꯗ ꯑꯃꯜ ꯇꯧꯔꯕꯗꯤ, ꯑꯁꯨꯛ ꯆꯥꯎꯈ꯭ꯔꯕ ꯒꯨꯅꯥ ꯑꯁꯤꯗꯒꯤ ꯌꯥꯝꯅ ꯂꯥꯏꯅ ꯍꯤꯡꯕ ꯉꯝꯒꯅꯤ, ꯏꯟꯁꯥ ꯑꯜꯂꯥꯍ꯫ ꯑꯜꯂꯥꯍ ꯇꯥꯂꯥꯅ ꯑꯩꯈꯣꯏ ꯈꯨꯗꯤꯡꯃꯛꯄꯨ ꯑꯁꯤꯒꯨꯝꯕ ꯐꯠꯇꯕ ꯒꯨꯅꯥ ꯑꯁꯤꯗꯒꯤ ꯀꯟꯕꯤꯕ ꯑꯣꯏꯁꯅꯨ꯫ ꯑꯥꯃꯤꯟ ꯁꯨꯝꯃ ꯑꯥꯃꯤꯟ꯫ Hey there. Subscribe to my channel. And also press this bell icon.